الحمد لله، الحمد لله رب العالمين، والصلاة والسلام على رسوله الكريم، أما بعد، فأعوذ بالله من الشيطان الرجيم، بسم الله الرحمن الرحيم. هن لباس لكم وأنتم لباس لكم. الآية، صدق الله العظيم. ꯅꯨꯡꯁꯤꯔꯕ ꯏꯆꯤꯜ ꯏꯅꯥꯎ, ꯏꯄꯥ ꯏꯇꯣꯜ, ꯑꯩꯈꯣꯏ ꯄꯨꯝꯅꯃꯛ ꯑꯜꯂꯥꯍ ꯇꯕꯥꯔꯛ ꯇꯥꯂꯥꯅ ꯊꯝꯕꯤꯔꯤꯕ ꯐꯥꯎꯕ ꯏꯃꯥꯟꯒꯤ ꯂꯛꯇ ꯊꯝꯕꯤꯕ ꯑꯣꯏꯁꯅꯨ꯫ ꯑꯃꯁꯨꯡ ꯕꯌꯥꯟ ꯑꯁꯤꯕꯨ ꯇꯥꯕꯤꯕ ꯆꯪꯕꯤꯔꯛꯂꯕ ꯃꯤꯄꯨꯝ ꯈꯨꯗꯤꯡꯃꯛꯅ ꯃꯈꯥꯗ ꯄꯤꯔꯤꯕ ꯑꯉꯥꯡꯕ ꯑꯗꯨꯒꯨꯝꯂꯕ ꯁꯕꯁꯀ꯭ꯔꯥꯏꯕ ꯊꯥꯔꯤꯕ ꯕꯇꯟ ꯑꯗꯨ ꯅꯝꯕꯤꯔꯒ ꯊꯝꯕꯤꯌꯨ꯫ ꯏꯟꯁꯥ ꯑꯜꯂꯥꯍ, ꯃꯊꯪ ꯊꯥꯒꯠꯂꯛꯄ ꯃꯇꯝꯗ ꯑꯅꯧꯕ ꯕꯌꯥꯟ ꯈꯨꯗꯤꯡꯃꯛ ꯅꯈꯣꯏꯒꯤ ꯃꯅꯥꯛꯇ ꯂꯣꯏꯅ ꯅꯣꯇꯤꯐꯤꯀꯦꯁꯟ ꯌꯧꯔꯛꯑꯒ ꯑꯩꯈꯣꯏ ꯄꯨꯟꯅ ꯇꯥꯕ ꯂꯣꯏꯅ ꯂꯣꯏꯅꯅ ꯑꯃꯜ ꯇꯧꯃꯤꯟꯅꯁꯤ꯫ ꯕꯟꯗꯥ ꯃꯌꯥꯝꯒꯤ ꯃꯐꯝꯗ ꯑꯗꯨꯒꯨꯝꯂꯕ ꯋꯥꯍꯩ ꯈꯤꯇꯪ ꯊꯝꯖꯒꯦ꯫ ꯑꯩꯈꯣꯏꯅ ꯉꯁꯤ ꯎꯕ ꯐꯪꯉꯦꯕ, ꯁꯃꯥꯖꯇ ꯑꯜꯂꯥꯍ ꯇꯕꯥꯔꯛ ꯇꯥꯂꯥꯒꯤ ꯍꯨꯀꯨꯝꯁꯨ ꯍꯨꯀꯨꯝꯅꯤ, ꯑꯗꯨꯕꯨ ꯆꯠꯅꯕꯤ ꯍꯥꯏꯕ ꯇꯣꯉꯥꯟꯕ, ꯑꯗꯨꯒꯨꯝꯂꯕ ꯅꯨꯡꯁꯤꯅꯕꯒꯤ ꯊꯥꯛꯇ ꯍꯥꯏꯕ ꯇꯣꯉꯥꯟꯕ ꯑꯃꯁꯨ ꯂꯩꯌꯦꯕ꯫ ꯍꯧꯖꯤꯛ ꯍꯧꯖꯤꯛꯀꯤ ꯂꯩꯔꯤꯕ ꯃꯥꯍꯣꯜꯁꯤꯗ ꯑꯩꯈꯣꯏꯒꯤ ꯏꯔꯛꯇ ꯑꯗꯨ ꯑꯩꯈꯣꯏꯒꯤ ꯏꯔꯛꯇ ꯉꯁꯤ ꯆꯠꯅꯕꯤ ꯑꯃ ꯌꯥꯎꯔꯤ꯫ ꯚꯥꯏ ꯁꯥꯍꯕ, ꯅꯪꯅ ꯉꯁꯤ ꯂꯧꯔꯤꯕ ꯅꯨꯄꯤ ꯑꯗꯣ ꯅꯪꯅ ꯍꯛ ꯃꯄꯨꯡ ꯐꯥꯅ ꯄꯥꯡꯊꯣꯛꯄꯁꯤ ꯅꯪꯒꯤꯗꯃꯛꯇ ꯇꯉꯥꯏ ꯐꯗꯕ ꯍꯨꯀꯨꯝ ꯑꯃꯅꯤ꯫ ꯑꯗꯨꯒ ꯃꯇꯩ ꯃꯅꯥꯎ ꯑꯅꯤ ꯄꯥꯟꯅꯤꯡꯉꯥꯏꯒꯤꯗꯃꯛꯇ ꯃꯥꯒꯤ ꯍꯛ ꯀꯔꯤꯅꯣ, ꯃꯥꯒꯤ ꯍꯛ ꯀꯔꯤꯅꯣ, ꯑꯗꯨꯗꯒꯤ ꯍꯦꯟꯅ ꯃꯔꯨ ꯑꯣꯏꯕꯁꯤ ꯀꯔꯤꯅꯣ ꯍꯥꯏꯕ ꯃꯇꯝꯗ ꯅꯨꯡꯁꯤꯅꯕꯁꯤ ꯌꯥꯝꯅ ꯃꯔꯨ ꯑꯣꯏꯌꯦꯕ꯫ ꯅꯨꯡꯁꯤꯅꯕ, ꯑꯗꯕ ꯑꯃꯁꯨꯡ ꯑꯈ꯭ꯂꯥꯛ ꯐꯖꯕ ꯂꯝꯆꯠꯅ ꯅꯈꯣꯏ ꯑꯅꯤ ꯂꯩꯃꯤꯟꯅꯔꯒꯗꯤꯅꯦ, ꯍꯦꯟꯅ ꯅꯨꯡꯁꯤꯅꯕ ꯑꯣꯏꯒꯅꯦꯕ꯫ ꯑꯩꯅ ꯁꯤ ꯇꯧꯗ꯭ꯔꯤ, ꯑꯩꯒꯤ ꯍꯛ ꯅꯠꯇꯦ꯫ ꯑꯩꯅ ꯁꯤ ꯇꯧꯗ꯭ꯔꯤꯁꯤ ꯀꯔꯤꯒꯤꯅꯣ? ꯑꯩꯒꯤ ꯍꯛꯂꯣ? ꯑꯩ ꯇꯧꯕꯤ ꯀꯔꯤ ꯍꯛꯅꯣ? ꯑꯗꯨꯅ ꯑꯗꯨꯝꯕꯗ ꯑꯦꯇꯤꯔꯥꯖ ꯇꯧꯕ ꯑꯃꯁꯨꯡ ꯌꯦꯠꯅꯕ ꯇꯥꯔꯒꯗꯤ ꯅꯈꯣꯏ ꯌꯨꯝ ꯄꯥꯟꯕ ꯃꯇꯝꯗ ꯂꯤꯇꯥꯕ ꯉꯝꯃꯣꯏꯕ꯫ ꯑꯗꯨꯅ ꯅꯨꯡꯁꯤꯅꯕꯒꯤ ꯊꯥꯛꯇ, ꯑꯐꯕ ꯂꯝꯆꯠꯀꯤ ꯊꯥꯛꯇ ꯅꯨꯡꯁꯤꯅꯔꯒ ꯂꯩꯃꯤꯟꯅꯕꯗꯅ ꯍꯦꯟꯅ ꯄꯥꯟꯕ ꯉꯝꯒꯅꯦꯕ꯫ ꯁꯤ ꯑꯩꯈꯣꯏꯒꯤ ꯏꯔꯛꯇ ꯅꯨꯄꯥ ꯅꯈꯣꯏꯅꯁꯨ ꯌꯨꯝꯗꯒꯤ ꯃꯄꯥꯟ ꯊꯣꯛꯄ ꯃꯇꯝꯗꯅꯦ, ꯑꯩꯒꯤ ꯅꯨꯄꯤꯗꯨ ꯂꯩꯍꯧꯔꯤꯕꯅꯤ ꯍꯥꯏꯅ ꯈꯜꯂꯒꯅꯦ, ꯀꯔꯤꯒꯨꯝꯕ ꯈꯔꯗꯗꯤ ꯄꯨꯁꯤꯜꯂꯛꯑꯒ ꯄꯤꯖꯧꯕ ꯅꯨꯡꯁꯤꯌꯦꯅ꯫ ꯅꯪꯒꯤ ꯀꯥꯟꯅꯔꯝꯗꯥꯏ ꯃꯇꯝꯗꯅ ꯃꯍꯥꯛꯉꯣꯟꯗꯒꯤ ꯀꯥꯟꯅꯕ ꯂꯧꯕ, ꯑꯗꯨꯒ ꯅꯪꯒꯤ ꯅꯨꯡꯁꯤꯕ ꯎꯠꯂꯝꯗꯥꯏ ꯃꯇꯝꯗꯅ ꯄꯣꯡꯈꯠ ꯆꯥꯎꯈꯠꯇꯅ ꯅꯪ ꯇꯧꯕ ꯇꯥꯔꯒꯗꯤ, ꯅꯪ ꯅꯨꯄꯤꯗꯨꯅꯁꯨ ꯅꯪ ꯅꯨꯡꯁꯤꯕ ꯉꯝꯃꯣꯏꯕ꯫ ꯆꯠꯂꯨ ꯕꯖꯥꯔꯗ, ꯆꯠꯂꯒ ꯂꯩꯌꯨ, ꯃꯥꯒꯤ ꯑꯄꯥꯝꯕ ꯀꯔꯤꯅꯣ, ꯂꯨꯄꯥ ꯂꯥꯛ ꯄꯤꯕ ꯂꯩꯌꯨ ꯍꯥꯏꯕ ꯅꯠꯇꯦ, ꯂꯨꯄꯥ 2, 5, 10 ꯄꯤꯕꯗꯨ ꯇꯨꯃꯤꯟꯅ ꯍꯥꯏꯗꯣꯛꯇꯕꯗ ꯂꯩꯔꯛꯎ ꯑꯗꯨꯒ ꯄꯤꯖꯧ ꯍꯥꯏꯕ, ꯅꯪ ꯅꯨꯡꯁꯤꯕꯒꯤ ꯑꯩꯅ ꯂꯩꯔꯛꯏꯃꯤꯁꯤ ꯆꯥꯎ ꯀꯥꯏꯅ꯫ ꯑꯗꯣ ꯅꯪ ꯅꯨꯄꯤꯗꯨꯅ ꯅꯪ ꯅꯨꯡꯁꯤꯗꯕ꯭ꯔꯥ ꯌꯦꯡꯉꯣꯕ꯫ ꯂꯨꯄꯥ 1 ꯀꯥꯏꯊꯣꯛꯑꯣꯏ ꯖꯦꯞꯇꯒꯤ꯫ ꯀꯅꯥꯁꯨ ꯅꯠꯇꯕ ꯁꯣꯏꯇꯥꯟꯒꯨꯝꯕ ꯂꯝꯕꯤ ꯁꯣꯔꯣꯛꯇ ꯊꯦꯡꯅꯕ ꯃꯤ ꯑꯗꯨꯒꯤꯗꯃꯛꯇꯗꯤ ꯄꯩꯁꯥ ꯂꯧꯊꯣꯛꯑꯒ ꯂꯩꯕ ꯑꯃꯁꯨꯡ ꯌꯣꯠꯂꯒ ꯄꯤꯖꯕ ꯃꯇꯝꯗꯗꯤ ꯄꯥꯝꯃꯨꯗꯦꯅꯦ꯫ ꯑꯗꯨꯒ ꯅꯪꯒꯤ ꯅꯨꯄꯤ ꯑꯜꯂꯥꯍꯅ ꯅꯪꯒꯤ ꯔꯤꯁꯇꯥ ꯑꯃꯁꯨꯡ ꯃꯔꯤ ꯃꯇꯥ ꯑꯣꯏꯍꯜꯂꯤꯕ, ꯅꯪꯒꯤ ꯍꯛ, "ꯍꯨꯟꯅ ꯂꯤꯕꯥꯁꯨꯜ ꯂꯀꯨꯝ ꯋꯥ ꯑꯟꯇꯨꯝ ꯂꯤꯕꯥꯁꯨꯜ ꯂꯍꯨꯟꯅ" ꯑꯜꯂꯥꯍꯅ ꯍꯥꯏ꯫ ꯀꯔꯤꯅ? ꯅꯨꯄꯤ ꯍꯥꯏꯕꯁꯤ ꯅꯪꯒꯤ ꯆꯥꯗꯔꯅꯤ, ꯅꯨꯄꯤ ꯅꯈꯣꯏꯒꯤ ꯆꯥꯗꯔꯁꯤ ꯅꯨꯄꯥꯅꯤ꯫ ꯆꯥꯗꯔ ꯍꯥꯏꯕꯗꯤ ꯀꯔꯤꯕꯨ ꯀꯧꯏ ꯍꯥꯏꯕ ꯃꯇꯝꯗ, ꯏꯟꯁꯥꯟ ꯃꯤꯑꯣꯏꯕꯒꯤ ꯍꯛꯆꯥꯡꯒꯤ ꯕꯣꯗꯤ ꯑꯁꯤ ꯐꯤ ꯑꯁꯤ ꯁꯦꯠꯇꯕ ꯇꯥꯔꯒꯗꯤ ꯃꯥ ꯂꯩꯇꯦꯡ ꯑꯣꯏꯕ ꯉꯝꯕ꯭ꯔꯥ? ꯑꯣꯏꯕ ꯉꯝꯗꯕꯅꯦꯕ꯫ ꯐꯤ ꯑꯁꯤꯒꯤ ꯃꯊꯛꯇ ꯂꯩꯇꯦꯡ ꯑꯣꯏꯕ ꯐꯤ ꯃꯌꯥꯝ ꯑꯃ ꯐꯖ ꯐꯖꯕ ꯑꯇꯥꯡꯕ ꯁꯦꯠꯂ ꯃꯇꯨꯡꯗ ꯍꯛꯆꯥꯡꯒꯤ ꯄꯔꯗꯥꯁꯨ ꯑꯣꯏꯕꯅꯤ꯫ ꯑꯗꯨꯝ ꯇꯧꯗꯅ ꯅꯨꯄꯥ ꯅꯈꯣꯏ ꯍꯤꯡꯒꯦ ꯍꯥꯏꯕ ꯇꯥꯔꯒꯗꯤ ꯖꯕ ꯇꯛꯀꯤ ꯅꯨꯄꯤ ꯌꯥꯎꯗ꯭ꯔꯤꯕ ꯑꯩꯈꯣꯏ ꯅꯈꯣꯏ ꯍꯤꯡꯕ ꯃꯇꯝꯗ ꯑꯩꯒꯤ ꯑꯄꯥꯝꯕꯗꯣ ꯑꯣꯏꯕ ꯉꯝꯗꯦꯕ꯫ ꯑꯗꯣ ꯅꯨꯄꯤ ꯅꯈꯣꯏꯁꯨ ꯅꯨꯄꯥ ꯌꯥꯎꯗꯅ, ꯑꯗꯨꯅ ꯑꯅꯤꯃꯛ ꯑꯁꯤ ꯖꯕ ꯇꯛꯀꯤ ꯃꯄꯨꯡ ꯐꯥꯗ꯭ꯔꯤ ꯐꯥꯎꯕ ꯀꯩꯗꯧꯅꯨꯡꯗ ꯅꯈꯣꯏ ꯅꯨꯡꯉꯥꯏꯅ ꯄꯥꯟꯕ ꯉꯝꯃꯣꯏ꯫ ꯑꯗꯩ ꯗꯨꯅꯤꯌꯥꯗꯨ ꯀꯔꯤꯅꯣ? ꯑꯜꯂꯥꯍ ꯔꯕꯨꯜ ꯑꯥꯂꯃꯤꯟꯅ ꯈꯨꯗꯥꯋꯟꯗꯤ ꯀꯨꯗꯨꯁꯅ ꯖꯃꯤꯟꯁꯤꯗꯒꯤ ꯗꯨꯅꯤꯌꯥꯗꯒꯤ ꯍꯜꯂꯕ ꯃꯇꯨꯡꯗ ꯖꯟꯅꯠꯇ ꯑꯩꯈꯣꯏ ꯂꯩꯗ꯭ꯔꯣꯕ ꯅꯠꯇ꯭ꯔꯣ? ꯖꯟꯅꯠ ꯑꯗꯨꯒꯤ ꯃꯅꯨꯡ ꯑꯗꯨꯗꯁꯨ ꯖꯟꯅꯠꯇ ꯍꯨꯔ ꯊꯝꯃꯤꯁꯤ ꯀꯔꯤꯒꯤꯗꯃꯛꯇꯅꯣ? ꯑꯩꯒꯤ ꯅꯨꯄꯤ ꯑꯜꯂꯥꯍꯅ ꯗꯨꯅꯤꯌꯥꯒꯤ ꯃꯣꯃꯤꯟ ꯅꯨꯄꯤꯗꯨꯁꯨ ꯑꯩꯒꯤ ꯃꯀꯣꯛ ꯑꯣꯏꯅ ꯖꯟꯅꯠꯇ ꯄꯤꯗ꯭ꯔꯤꯁꯤ ꯀꯔꯤꯒꯤꯗꯃꯛꯇꯅꯣ ꯍꯥꯏꯕ꯭ꯔꯣ? ꯑꯜꯂꯥꯍꯅ ꯈꯪꯉꯦꯕ ꯏꯟꯁꯥꯟ ꯃꯤꯑꯣꯏꯕ ꯐꯤꯇ꯭ꯔꯠꯁꯤ ꯅꯨꯄꯤ ꯌꯥꯎꯗꯕꯗ ꯂꯩꯕ ꯌꯥꯔꯣꯏ ꯍꯥꯏꯕꯁꯤ꯫ ꯅꯨꯄꯤ ꯌꯥꯎꯗ꯭ꯔꯗꯤ ꯂꯩꯕ ꯌꯥꯔꯣꯏ꯫ ꯑꯔꯦ ꯚꯥꯏ ꯁꯥꯍꯕ, ꯍꯖꯔꯠ ꯑꯥꯗꯝꯁꯤ ꯖꯟꯅꯠꯀꯤ ꯃꯅꯨꯡꯗ ꯂꯩꯕ ꯃꯇꯝꯗ ꯃꯁꯥ ꯃꯇꯣꯝꯇ ꯃꯨꯂꯤ ꯃꯨꯂꯤ ꯁꯥꯂꯤ ꯇꯧꯔ ꯂꯩꯕꯗꯨ ꯑꯜꯂꯥꯍꯗꯤ ꯈꯪꯉꯤꯕ ꯅꯠꯇ꯭ꯔꯣ? ꯑꯜꯂꯥꯍ ꯔꯕꯨꯜ ꯑꯥꯂꯃꯤꯟꯅ ꯃꯍꯥꯛꯅ ꯇꯨꯝꯃꯒ ꯍꯤꯞꯄꯒ ꯂꯩꯔꯤꯉꯩ ꯃꯇꯝꯗ ꯃꯥꯒꯤ ꯅꯪꯒꯟꯒꯤ ꯑꯣꯏꯔꯣꯝ ꯊꯪꯕ ꯁꯔꯨꯗꯒꯤ ꯑꯜꯂꯥꯍꯅ ꯏꯃꯥ ꯍꯋꯥ ꯁꯥꯔꯒ ꯃꯍꯥꯛꯀꯤ ꯅꯨꯄꯤ ꯑꯣꯏꯅ ꯑꯜꯂꯥꯍꯅ ꯅꯤꯀꯥ ꯇꯧꯕꯤꯔꯒ ꯃꯈꯣꯏ ꯖꯥꯏꯖ ꯑꯣꯏꯍꯜꯂꯤꯕꯅꯦꯕ ꯖꯟꯅꯠꯇꯨꯒꯤ ꯃꯅꯨꯡꯗꯨꯗ ꯐꯥꯎꯕ꯫ ꯒ꯭ꯌꯥꯟ ꯇꯥꯔꯦ? ꯐꯤꯇ꯭ꯔꯠꯅꯤ ꯁꯤ ꯃꯤꯑꯣꯏꯕꯒꯤ꯫ ꯑꯗꯨꯒ ꯅꯨꯄꯤ ꯑꯣꯏꯕꯒꯤ ꯍꯛꯁꯦ ꯌꯥꯝꯅ ꯆꯥꯎꯋꯤ꯫ ꯑꯗꯨꯒ ꯑꯃꯅ ꯅꯨꯄꯤ ꯐꯦꯃꯤꯂꯤꯁꯤ ꯌꯥꯝꯅ ꯑꯜꯂꯥꯍꯅ ꯖꯟꯅꯠꯇꯁꯨ ꯗꯔꯀꯥꯔ ꯑꯣꯏꯍꯟꯒꯅꯤ ꯍꯥꯏꯕꯗꯨꯅꯤꯗ ꯑꯩꯅ ꯍꯥꯏꯖꯅꯤꯡꯉꯤꯁꯦ꯫ ꯑꯗꯨꯅ ꯅꯨꯄꯥ ꯅꯈꯣꯏꯅꯁꯨ ꯃꯇꯝ ꯆꯨꯞꯄꯗ ꯅꯨꯄꯤꯕꯨ ꯂꯨꯅ ꯇꯧꯒꯦ ꯍꯥꯏꯒꯗꯕꯅꯤ꯫ ꯉꯁꯤ ꯀꯔꯤꯒꯨꯝꯕ ꯑꯃꯈꯛ ꯁꯥꯎꯅꯕ ꯃꯇꯝꯗ ꯍꯦꯛꯇ ꯇꯂꯥꯛ꯫ ꯑꯩꯒꯤꯅꯦ ꯏꯄꯥꯗꯨꯗꯤꯅꯦ ꯃꯇꯝ ꯆꯨꯞꯄꯗ ꯈꯠꯅꯔꯁꯨ ꯁꯥꯎꯅꯔꯁꯨꯅꯦ ꯑꯩꯒꯤ ꯃꯔꯤ ꯀꯩꯗꯧꯅꯨꯡꯗ ꯀꯛꯄ ꯉꯝꯃꯣꯏꯕ꯫ ꯉꯔꯥꯡ ꯄꯨꯟꯁꯤ ꯆꯨꯞꯄ ꯑꯩꯒꯤ ꯏꯆꯥ ꯄꯣꯛꯏꯕ ꯑꯩꯒꯤ ꯅꯨꯄꯤ, ꯑꯩꯒꯤ ꯑꯧꯂꯥꯗ ꯄꯨꯝꯕ ꯃꯥꯒꯤ ꯖꯔꯤꯌꯥꯗꯒꯤ ꯂꯣꯏꯅ ꯂꯥꯛꯏꯕ ꯅꯨꯄꯤ ꯑꯗꯣ, ꯑꯩꯒꯤ ꯆꯤꯟꯗꯒꯤ ꯇꯂꯥꯛ ꯑꯅ ꯍꯥꯏꯈꯤꯕ ꯃꯇꯝꯗ ꯑꯃꯨꯛ ꯍꯟꯅ ꯃꯥꯒ ꯑꯩ ꯎꯅꯕ ꯌꯥꯕ ꯅꯠꯇꯦ, ꯂꯧꯅꯕꯗꯤ ꯂꯥꯏꯔꯗꯅ ꯎꯅꯕꯁꯨ ꯌꯥꯕ ꯅꯠꯇꯦ꯫ ꯇꯂꯥꯛ ꯑꯍꯨꯝ ꯄꯤꯈ꯭ꯔꯒꯗꯤ꯫ ꯁꯨꯃꯥꯏꯅ ꯇꯧꯗꯅ ꯑꯩꯒꯤ ꯅꯨꯄꯤꯒꯤ ꯍꯛ, ꯗꯦꯈꯣ, ꯅꯨꯡꯁꯤꯕ ꯎꯠꯇꯦꯕ ꯑꯩꯈꯣꯏꯒꯤ ꯏꯔꯛꯇ꯫ ꯀꯁꯝ ꯆꯥꯗꯅ ꯍꯥꯏꯕꯅꯤ, ꯌꯥꯝꯅ ꯎꯠꯇꯦ꯫ ꯕꯤꯆꯥꯔ ꯅꯨꯄꯤ ꯀꯌꯥꯅꯣ ꯉꯁꯤ ꯃꯄꯥꯝꯗ ꯀꯞꯄ ꯀꯞꯄꯒ ꯍꯜꯂꯤꯕ꯫ ꯅꯨꯄꯤ ꯀꯌꯥꯅꯣ ꯍꯪꯉꯛꯏ ꯃꯁꯂꯥ ꯃꯌꯥꯝ꯫ ꯃꯤꯁꯥꯞ ꯏꯅꯦꯝꯕꯣꯛꯁꯤꯡꯅ ꯑꯩꯈꯣꯏꯗ ꯁꯨꯃꯥꯏꯅ ꯇꯧꯔ ꯑꯣꯠꯄꯤꯔꯦ ꯅꯩꯕꯤꯔꯦ, ꯅꯠꯇ꯭ꯔꯒꯅ ꯑꯩꯈꯣꯏꯒꯤ ꯏꯃꯥ ꯏꯄꯥꯅ ꯅꯨꯄꯤ ꯉꯥꯛꯇ ꯄꯣꯛꯑꯦꯅ ꯑꯩꯕꯨ ꯂꯨꯅ ꯇꯧꯕꯤꯗ꯭ꯔꯦ, ꯏꯃꯥ ꯏꯄꯥꯅ ꯁꯨꯃꯥꯏꯅ ꯇꯧꯕꯤꯔꯦ ꯍꯥꯏꯅ ꯃꯌꯥꯝ ꯍꯪꯉꯛꯏ꯫ ꯀꯔꯤꯒꯤꯅꯣ ꯅꯪ ꯖꯣ ꯚꯤ ꯑꯜꯂꯥꯍ ꯔꯕꯨꯜ ꯑꯥꯂꯃꯤꯟꯅ ꯅꯍꯥꯛꯀꯤ ꯅꯊꯛꯇ ꯄꯤꯔꯛꯄ ꯅꯨꯄꯤ ꯃꯉꯥ ꯄꯣꯛꯀꯦꯔꯥ, 10 ꯄꯣꯛꯀꯦꯔꯥ, ꯂꯣꯏꯅꯃꯛ ꯍꯛ ꯆꯞ ꯃꯥꯟꯅ ꯄꯥꯡꯊꯣꯛꯀꯗꯕꯅꯤ꯫ ꯅꯪꯒꯤ ꯅꯕꯨꯛꯇꯨꯗ ꯐꯠꯇꯕ ꯋꯥꯈꯜ ꯈꯜꯂꯒ ꯃꯥꯕꯨ ꯍꯦꯟꯅ ꯍꯦꯜꯂꯤ, ꯃꯥꯕꯨ ꯍꯦꯟꯅ ꯈꯜꯂꯤ ꯍꯥꯏꯅ ꯈꯜꯂꯒ ꯆꯞ ꯃꯥꯟꯅ ꯕꯔꯥꯕꯔ ꯇꯧꯗꯕ ꯇꯥꯔꯗꯤ ꯈꯨꯗꯥ ꯇꯥꯂꯥꯅ ꯁꯣꯏꯗꯅ ꯅꯪ ꯏꯟꯁꯥꯐ ꯂꯧꯒꯅꯤ꯫ ꯅꯪꯒꯤ ꯂꯨꯅ ꯈꯜꯂꯤꯕ ꯅꯆꯥꯗꯨꯅ ꯈꯨꯗꯥ ꯗꯛ ꯂꯥꯎ ꯑꯣꯟꯊꯣꯛꯑꯒ ꯍꯌꯦꯡ ꯅꯉꯣꯟꯗꯃꯛ ꯊꯤ ꯇꯧꯔꯛꯄ, ꯈ꯭ꯋꯥꯏꯗꯒꯤ ꯑꯣꯛꯇ꯭ꯔꯦ, ꯅꯪꯅ ꯀꯩꯁꯨ ꯂꯩꯇ꯭ꯔꯦꯅ ꯈꯜꯂꯤꯕ ꯃꯤꯗꯣ, ꯑꯗꯨꯅ ꯍꯌꯦꯡ ꯅꯪꯒꯤ ꯃꯇꯦꯡ ꯄꯥꯡꯉꯛꯀꯅꯦꯕ꯫ ꯑꯜꯂꯥꯍꯒꯤ ꯅꯤꯖꯥꯝꯁꯦ ꯐꯥꯒꯤ ꯅꯠꯇꯦꯕ, ꯍꯦꯛꯇ ꯑꯜꯂꯥꯍꯗꯤ ꯏꯟꯁꯥꯐ ꯆꯨꯝꯅ ꯆꯨꯝꯅ ꯇꯧꯕꯅꯦꯕ꯫ ꯑꯩꯈꯣꯏ ꯏꯔꯛꯇ ꯍꯪꯕ ꯌꯥꯎꯏ, ꯏꯅꯦꯝꯕꯣꯛꯁꯤꯡꯅ ꯅꯩꯕꯤꯕ ꯌꯥꯎꯏ ꯍꯥꯏꯅ꯫ ꯑꯔꯦ ꯚꯥꯏ ꯁꯥꯍꯕ, ꯅꯅꯦꯝꯕꯣꯛꯁꯤꯡꯅ ꯅꯩꯕꯗꯣ, ꯅꯅꯦꯝꯕꯣꯛꯁꯤꯡ ꯑꯗꯨꯁꯨ ꯑꯉꯛꯄꯅꯤ꯫ ꯃꯈꯣꯏꯁꯤ ꯃꯥꯒꯤ ꯃꯆꯥꯁꯤꯡ ꯑꯗꯨꯅ ꯂꯩꯕ ꯃꯇꯝꯗꯗꯤ ꯀꯔꯤꯁꯨ ꯊꯕꯛ ꯁꯨꯗ꯭ꯔꯁꯨ ꯋꯥꯔꯧꯕ ꯁꯥꯎꯕ ꯂꯩꯇꯦ, ꯅꯠꯇ꯭ꯔꯥ? ꯃꯤꯒꯤ ꯃꯃꯧꯗ ꯂꯥꯛꯄ ꯃꯇꯝꯗꯗꯤ ꯅꯩꯕꯤꯅꯤꯡꯉꯥꯏ ꯈꯣꯠꯄꯤꯅꯤꯡꯉꯥꯏ ꯀꯔꯤꯒꯤꯅꯣ ꯚꯥꯏ ꯁꯥꯍꯕ? ꯅꯪꯒꯤꯁꯨ ꯅꯆꯥꯅꯨꯄꯤ ꯂꯩꯔꯤꯗꯣ ꯄꯥꯜꯂꯒ ꯃꯤꯒꯤ ꯃꯌꯨꯝ ꯆꯠꯀꯗꯧꯔꯕꯅꯤ꯫ ꯀꯅꯥꯁꯨ ꯈꯪꯗꯕ ꯌꯨꯝ ꯑꯃꯗ ꯍꯦꯛꯇ ꯂꯥꯛꯑꯒ ꯑꯦꯗꯖꯁ ꯇꯧꯕ ꯃꯇꯝꯗ ꯅꯨꯡꯉꯥꯏꯕ ꯅꯠꯇꯦꯕ꯫ ꯃꯇꯝ ꯈꯔ ꯆꯪꯉꯤꯃꯦꯕ꯫ ꯑꯗꯨꯒꯤꯗꯨ ꯁꯕꯔ ꯇꯧꯕꯤꯔꯒ ꯃꯥꯒꯤꯗꯃꯛꯇ ꯉꯥꯏꯕꯤꯔꯒ ꯇꯥꯛꯄꯤ ꯇꯝꯕꯤꯒꯗꯕ ꯅꯠꯇ꯭ꯔꯣ? ꯑꯔꯦ ꯚꯥꯏ ꯁꯥꯍꯕ, ꯅꯪꯒꯤ ꯏꯃꯨꯡꯗ ꯅꯆꯥꯅꯨꯄꯤ ꯆꯥꯎꯔꯛꯄ ꯃꯇꯝꯗ, ꯏꯆꯥꯅꯨꯄꯤ ꯅꯪ ꯃꯤꯒꯤ ꯃꯌꯨꯝ ꯆꯠꯄ ꯃꯇꯝꯗ ꯁꯨꯃꯥꯏ ꯁꯨꯃꯥꯏꯅ ꯇꯧꯒꯗꯕꯅꯦꯅ ꯇꯥꯛꯏꯕ ꯑꯗꯨꯝ ꯇꯧꯗꯅ, ꯑꯗꯨꯒꯤ ꯅꯨꯄꯤꯗꯨꯁꯨ ꯀꯅꯥꯒꯨꯝꯕ ꯃꯤ ꯑꯃꯒꯤ ꯃꯆꯥꯅꯦ, ꯃꯧ ꯑꯗꯨꯁꯨ ꯅꯪꯅ ꯅꯆꯥꯅꯦꯅ ꯈꯜꯂꯒ ꯃꯍꯥꯛꯉꯣꯟꯗ ꯇꯝꯕꯤꯔꯒ ꯁꯨꯃꯥꯏ ꯁꯨꯃꯥꯏꯅ ꯇꯧꯒꯗꯕꯅꯦꯅ ꯇꯥꯛꯄꯤꯒꯗꯕ ꯅꯠꯇ꯭ꯔꯣ? ꯅꯨꯡꯁꯤꯅꯒꯗꯕ ꯅꯠꯇ꯭ꯔꯣ? ꯑꯗꯨꯗꯤ ꯅꯠꯇꯦ꯫ ꯑꯗꯨꯒ ꯏꯆꯥꯅ ꯌꯥꯗꯦ, ꯑꯩꯅ ꯄꯥꯝꯗꯦꯅ ꯏꯆꯥ ꯑꯣꯠꯇꯅ ꯃꯤꯗ ꯑꯜꯂꯥꯍꯒꯤ ꯀꯁꯝ ꯆꯥꯗꯅ ꯍꯥꯏꯔꯤꯕꯅꯤ, ꯅꯪꯅ ꯉꯁꯤ ꯅꯩꯔꯤꯕ ꯑꯗꯣ ꯅꯩꯗꯤ ꯅꯩꯌꯣ, ꯂꯦꯀꯤꯟ ꯈꯨꯗꯥ ꯇꯥꯂꯥꯅ ꯁꯣꯏꯗꯅ ꯑꯥꯈꯤꯔꯠꯀꯤ ꯅꯨꯃꯤꯠꯇꯨꯗꯤ ꯂꯥꯏꯔꯗꯅ ꯗꯨꯅꯤꯌꯥ ꯃꯅꯨꯡ ꯑꯁꯤꯗ ꯏꯟꯁꯥꯐ ꯂꯧꯔꯛꯀꯅꯦꯕ ꯑꯜꯂꯥꯍꯅ꯫ ꯂꯧꯔꯛꯀꯅꯤ ꯍꯥꯏꯕ ꯑꯩꯈꯣꯏꯒꯤ ꯊꯛꯇ ꯑꯜꯂꯥꯍ ꯂꯩ ꯍꯥꯏꯕ, ꯑꯩꯅ ꯅꯪꯅ ꯇꯧꯅꯤꯡꯕ ꯇꯧꯕ ꯌꯥꯕ ꯅꯠꯇꯦ ꯍꯥꯏꯕ, ꯑꯩꯈꯣꯏꯒꯤ ꯊꯛꯇ ꯃꯄꯨ ꯑꯃ ꯂꯩ ꯍꯥꯏꯕ, ꯃꯥꯒꯤ ꯀꯕꯖꯥꯗꯅ ꯑꯩꯈꯣꯏ ꯂꯩꯁꯦ, ꯃꯥꯒꯤ ꯍꯨꯀꯨꯝꯒꯤ ꯃꯇꯨꯡ ꯏꯟꯅ ꯑꯩꯈꯣꯏ ꯄꯨꯟꯁꯤ ꯂꯦꯟꯒꯗꯕꯅꯦꯕ꯫ ꯑꯩꯒꯤ ꯑꯄꯥꯝꯕꯗ ꯇꯧꯕ ꯇꯥꯔꯒꯗꯤ ꯑꯜꯂꯥꯍꯅ ꯑꯁꯃꯥꯟꯗ ꯎꯗꯕ ꯅꯠꯇꯦ, ꯎꯔꯤꯃꯦꯕ, ꯁꯣꯏꯗꯅ ꯆꯞꯀꯅꯤ ꯍꯥꯏꯕ ꯑꯩꯈꯣꯏꯒꯤ ꯊꯛꯇ꯫ ꯑꯗꯨꯒ ꯅꯨꯄꯥ ꯅꯈꯣꯏꯅꯁꯨ ꯅꯨꯄꯤꯁꯤꯡꯕꯨ ꯂꯨꯅ ꯇꯧ꯫ ꯀꯔꯤꯒꯤꯅꯣ ꯅꯈꯣꯏꯅ ꯐꯨꯕꯤ ꯆꯩꯕꯤꯗꯅ ꯇꯧꯔꯤꯕ? ꯍꯥꯏꯔꯛꯑꯣꯕ, ꯀꯔꯤꯒꯤꯅꯣꯕ? ꯃꯍꯥꯛꯄꯨ ꯑꯩꯈꯣꯏꯅ ꯑꯩꯈꯣꯏ ꯃꯃꯥꯒꯤ ꯇꯝꯄꯥꯛꯇ ꯅꯨꯡꯉꯥꯏꯅ ꯇꯨꯝꯗꯅ ꯆꯥꯗꯅ ꯍꯤꯞꯇꯅ ꯇꯧꯅꯤꯡꯕꯗ ꯇꯧꯔꯒ, ꯆꯥꯅꯤꯡꯕꯗ ꯆꯥꯔꯒ, ꯍꯤꯞꯅꯤꯡꯕꯗ ꯍꯤꯞ, ꯍꯧꯒꯠꯅꯤꯡꯕ ꯃꯇꯝꯗ ꯍꯧꯒꯠꯂꯦꯕꯗꯨ, ꯅꯪꯅ ꯃꯤꯒꯤ ꯇꯝꯄꯥꯛꯇꯒꯤ ꯅꯨꯡꯉꯥꯏꯅ ꯂꯩꯔꯝꯕ ꯑꯗꯨ ꯃꯨꯜꯂꯒ ꯄꯨ ꯂꯥꯛꯏ ꯅꯠꯇ꯭ꯔ ꯅꯪ ꯑꯩꯒꯤ ꯌꯨꯝ ꯆꯠꯁꯤ ꯂꯥꯎꯅ ꯄꯨꯔꯒ ꯂꯥꯛꯑꯒ ꯀꯔꯤꯒꯤꯅꯣ ꯅꯪꯅ ꯃꯥꯒꯤꯗꯃꯛꯇ ꯀꯨꯔꯕꯥꯅꯤ ꯄꯤꯊꯣꯛꯄ ꯉꯝꯗ꯭ꯔꯤꯕ? ꯃꯇꯝ ꯈꯔ ꯄꯤꯊꯣꯛꯎ, ꯑꯗꯨꯒ ꯃꯥꯕꯨ ꯂꯨꯅ ꯇꯧꯕꯤꯌꯨ꯫ ꯑꯗꯨꯗꯤ ꯅꯠꯇꯦ, ꯄꯨꯔꯛꯄ ꯅꯣꯡ ꯅꯤꯅꯤ ꯇꯧꯁꯤꯟꯅꯔꯝꯃꯒ ꯃꯥꯕꯨ ꯊꯤꯅ ꯇꯧꯕꯤꯕ꯫ ꯃꯃꯤꯠꯇꯒꯤ ꯃꯄꯤ ꯇꯥꯔ ꯇꯥꯔ ꯅꯤꯉꯣꯜ ꯀꯌꯥꯅꯣ ꯉꯁꯤ ꯀꯞꯄꯒ ꯂꯩꯔꯤꯁꯦ꯫ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯁꯥꯎꯅꯗꯕ ꯃꯤꯕꯨ ꯀꯅꯥ ꯂꯩꯕꯅꯣ ꯑꯩꯈꯣꯏ ꯃꯔꯛꯇ? ꯍꯥꯏꯌꯣꯕ, ꯀꯅꯥꯕꯨ ꯂꯩꯕꯅꯣꯕ ꯁꯥꯎꯅꯗꯕ? ꯈꯠꯅꯗꯕ ꯀꯅꯥ ꯂꯩꯕꯅꯣ? ꯑꯜꯂꯥꯍꯒꯤ ꯅꯕꯤꯒ ꯀꯔꯤꯒꯨꯝꯕ ꯃꯔꯝ ꯑꯃꯗꯒꯤ ꯑꯃꯥ ꯏꯁꯥꯒ ꯑꯃꯁꯨꯡ ꯏꯃꯨꯡ ꯃꯅꯨꯡꯒꯤ ꯑꯍꯜꯌꯥꯁꯤꯡꯒ ꯁꯥꯎꯅꯕꯒꯤ ꯃꯔꯝꯗꯒꯤ ꯑꯜꯂꯥꯍꯒꯤ ꯅꯕꯤ ꯃꯌꯨꯝꯗꯒꯤ ꯃꯄꯥꯟ ꯊꯣꯛꯑꯒꯦ ꯍꯥꯏꯅ ꯊꯣꯛꯑꯒ ꯆꯠꯂꯝꯃꯤ꯫ ꯑꯗꯨꯒ ꯑꯜꯂꯥꯍꯒꯤ ꯅꯕꯤ ꯊꯥ ꯑꯃ ꯌꯨꯝꯗ ꯍꯟꯖꯤꯜꯂꯛꯑꯣꯏ ꯍꯥꯏꯅ ꯍꯥꯏꯔꯝꯃꯒ ꯑꯜꯂꯥꯍꯒꯤ ꯅꯕꯤꯅ ꯑꯗꯨꯒꯨꯝꯂꯕ ꯊꯥ ꯑꯃꯒꯤ ꯐꯥꯒꯗꯕ ꯅꯣꯡꯃ ꯅꯨꯃꯤꯠ 29ꯅꯤ ꯁꯨꯕ ꯅꯨꯃꯤꯠ ꯑꯗꯨꯗ ꯑꯜꯂꯥꯍꯒꯤ ꯅꯕꯤ ꯃꯌꯨꯝꯗ ꯍꯟꯖꯤꯜꯂꯛꯄ ꯃꯇꯝꯗ ꯑꯃꯥ ꯏꯁꯥ ꯑꯗꯨꯒꯨꯝꯂꯕ ꯑꯍꯜꯌꯥꯁꯤꯡ, ꯑꯜꯂꯥꯍꯒꯤ ꯅꯕꯤꯒꯤ ꯅꯨꯄꯤꯁꯤꯡ ꯑꯗꯨꯅ, ꯑꯩꯈꯣꯏꯒꯤ ꯏꯃꯥꯁꯤꯡ ꯑꯗꯨꯅ ꯍꯪꯕꯤ, "ꯑꯜꯂꯥꯍꯒꯤ ꯅꯕꯤ, ꯅꯍꯥꯛꯅ ꯌꯨꯝꯗꯒꯤ ꯁꯥꯎꯔꯒ ꯊꯥ ꯑꯃ ꯍꯟꯖꯤꯜꯂꯛꯑꯣꯏ ꯍꯥꯏꯅ ꯊꯣꯛꯈꯤꯕꯅꯤ, ꯉꯁꯤ ꯅꯨꯃꯤꯠ 29ꯅꯤꯇ ꯉꯥꯏꯔꯤꯅ" ꯍꯥꯏꯕ ꯃꯇꯝꯗ ꯑꯜꯂꯥꯍꯒꯤ ꯅꯕꯤꯅ ꯍꯥꯏꯕꯤꯔꯝꯃꯤ, "ꯍꯟꯗꯛꯀꯤ ꯊꯥꯁꯦ 29ꯅꯤꯅ ꯁꯥꯕꯅꯦꯅ" ꯍꯥꯏꯕꯤꯌꯦꯕ꯫ ꯇꯥꯛꯑꯝꯃꯕꯅꯦꯕ ꯑꯜꯂꯥꯍꯒꯤ ꯅꯕꯤꯅ, "ꯑꯩꯅ ꯉꯁꯤ ꯊꯣꯛꯏꯕ ꯑꯁꯨꯝ ꯇꯧꯗꯅ ꯅꯈꯣꯏꯗꯁꯨ ꯁꯥꯎꯅꯕ ꯈꯠꯅꯕ ꯌꯥꯎꯔꯛꯀꯅꯤ, ꯑꯗꯨꯗ ꯅꯈꯣꯏ ꯃꯥꯏꯟꯗ ꯇꯧꯁꯤꯜꯂꯒ ꯅꯈꯣꯏ ꯅꯨꯄꯤꯕꯨ ꯊꯤꯅ ꯇꯧꯒꯅꯨ" ꯍꯥꯏꯕ ꯑꯜꯂꯥꯍꯒꯤ ꯅꯕꯤꯅ ꯇꯥꯛꯑꯝꯃꯤꯕꯅꯦꯕ ꯑꯩꯈꯣꯏꯒꯤꯗꯃꯛꯇ꯫ ꯒ꯭ꯌꯥꯟ ꯇꯥꯔꯦ? ꯑꯩꯈꯣꯏꯒꯤ ꯅꯨꯄꯤ, ꯅꯪꯉꯣꯟꯗ ꯑꯜꯂꯥꯍꯅꯅꯦ ꯃꯥꯟ ꯗꯧꯂꯠ ꯁꯅꯥ ꯂꯨꯄꯥ ꯄꯤꯕ ꯇꯥꯔꯒꯗꯤ, ꯅꯨꯄꯤꯁꯤꯡ ꯑꯗꯣ ꯔꯦꯁꯇꯨꯔꯦꯟ ꯑꯍꯥꯎ ꯑꯍꯥꯎꯕ ꯆꯥꯐꯝꯁꯤꯡꯗꯅꯦ ꯀꯕꯤ ꯀꯕꯥꯗ ꯄꯨꯑꯣꯕ, ꯅꯪ ꯒꯥꯔꯤ ꯃꯅꯤꯡꯗ ꯇꯣꯡꯍꯜꯂꯒ꯫ ꯀꯕꯤ ꯀꯕꯥꯗ ꯄꯨꯔ ꯆꯠꯂꯣꯕ, ꯅꯪ ꯀꯥꯏ ꯂꯥꯎ, ꯔꯦꯁꯇꯨꯔꯦꯟ ꯅꯠꯇ꯭ꯔꯒꯅ ꯍꯣꯇꯦꯜꯗ ꯆꯥꯔꯨꯁꯤ ꯂꯥꯎ, ꯅꯪꯒ ꯄꯨꯔꯒ ꯆꯠꯂ ꯍꯔꯥꯎꯍꯜꯂꯣꯕ ꯃꯥꯕꯨ꯫ ꯒꯥꯔꯗꯦꯟꯁꯤꯡꯗ ꯑꯅꯧ ꯑꯅꯧꯕ ꯒꯥꯔꯗꯦꯟ ꯂꯩ ꯍꯥꯏꯁꯤꯗ ꯁꯨꯟꯅꯠꯀꯤ ꯇꯔꯤꯀꯥꯗ ꯄꯔꯗꯥꯒꯤ ꯁꯥꯠꯇ ꯃꯥꯕꯨ ꯄꯨꯕꯤꯔꯒ ꯆꯠꯂꯒ ꯃꯥꯕꯨ ꯀꯣꯏꯍꯜꯂꯣꯕ꯫ ꯅꯨꯃꯤꯠ ꯈꯔꯅꯤ, ꯅꯣꯡ ꯐꯥꯗꯣꯛ ꯇꯣꯂꯣꯞ ꯂꯣ ꯐꯪꯉꯛꯄ, ꯄꯩꯁꯥ ꯅꯨꯡꯁꯥ ꯄꯥꯏꯔꯛꯄ ꯃꯇꯝꯗ ꯍꯔꯥꯎꯍꯜꯂꯣ ꯍꯥꯏꯕ꯫ ꯑꯜꯂꯥꯍꯒꯤ ꯅꯕꯤꯗꯒꯤ ꯍꯗꯤꯁꯀꯤ ꯁꯥꯕꯤꯠꯅꯤ꯫ ꯑꯜꯂꯥꯍꯒꯤ ꯅꯕꯤꯅ ꯀꯔꯤꯒꯨꯝꯕ ꯃꯐꯝ ꯑꯃꯗ ꯆꯠꯄ ꯃꯇꯝꯗ, ꯑꯜꯂꯥꯍꯒꯤ ꯅꯕꯤꯅ ꯌꯥꯝꯅ ꯄꯥꯡꯒꯜ ꯀꯜꯂꯤꯉꯩ ꯃꯇꯝꯗ, ꯑꯝꯃꯥ ꯑꯥꯏꯁꯥꯒ ꯂꯝꯖꯦꯟ ꯆꯦꯟꯕ ꯃꯇꯝꯗ, ꯑꯜꯂꯥꯍꯒꯤ ꯅꯕꯤꯅ ꯐꯥꯁ ꯇꯥꯔꯦꯅ ꯑꯥꯏꯁꯥꯅ ꯃꯇꯨꯡ ꯂꯩꯔꯦ꯫ ꯆꯦꯟꯁꯤ ꯂꯥꯎꯅ ꯆꯦꯜꯂꯤ꯫ ꯑꯩꯈꯣꯏꯁꯨ ꯁꯨꯟꯅꯠ ꯑꯜꯂꯥꯍꯒꯤ ꯅꯕꯤꯅ ꯇꯧꯔꯝꯃꯦ ꯇꯧꯕ ꯌꯥꯗ꯭ꯔꯣ? ꯑꯗꯣ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯇꯝ ꯈꯔꯒꯤ ꯃꯇꯨꯡꯗ ꯑꯜꯂꯥꯍꯒꯤ ꯅꯕꯤ ꯑꯍꯜ ꯑꯣꯏꯔꯛꯑꯕ ꯃꯇꯝꯗ ꯑꯝꯃꯥ ꯑꯥꯏꯁꯥꯗꯤ ꯑꯉꯥꯡꯅꯤꯅ ꯆꯍꯤ ꯅꯧꯔꯤꯕꯅꯤꯅ ꯃꯍꯥꯛꯅ ꯑꯃꯨꯛ ꯍꯥꯏꯔꯦ, "ꯑꯜꯂꯥꯍ ꯃꯨꯍꯝꯃꯗ, ꯉꯁꯤꯗꯤ ꯆꯦꯜꯂꯁꯤ ꯂꯥꯛꯑꯣ" ꯍꯥꯏꯅ ꯍꯥꯏꯔꯒ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯆꯦꯟꯕ ꯃꯇꯝꯗ ꯃꯥ ꯑꯍꯜ ꯑꯣꯏꯔꯛꯑꯕꯅꯤꯅ ꯑꯥꯏꯁꯥꯅ ꯈꯔ ꯖꯋꯥꯅꯤ ꯑꯣꯏꯔꯕꯅꯤꯅ ꯃꯍꯥꯛꯅ ꯐꯥꯁ ꯇꯥꯈ꯭ꯔꯦ꯫ ꯃꯇꯝ ꯑꯗꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯑꯥꯏꯁꯥꯅ ꯍꯥꯏꯈꯤ, "ꯅꯪ ꯃꯇꯝ ꯑꯃꯗ ꯉꯝꯈꯤꯕ ꯑꯗꯣ ꯉꯁꯤꯗꯤ ꯑꯩꯅ ꯐꯥꯁ ꯇꯥꯔꯦ" ꯍꯥꯏꯔꯒ ꯏꯟꯁꯥꯐ ꯕꯔꯥꯕꯔ ꯑꯣꯏꯔꯦꯀꯣ ꯍꯥꯏꯅ ꯍꯥꯏꯔꯝꯃꯦꯕ꯫ ꯑꯩꯈꯣꯏ ꯔꯛꯇꯁꯨ ꯀꯕꯤ ꯀꯕꯤꯗ ꯉꯝꯍꯜꯂꯣ, ꯍꯔꯥꯎꯍꯜꯂꯣ ꯅꯨꯄꯤꯗꯣ꯫ ꯅꯣꯡꯃ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯊꯕꯛ ꯆꯠꯂꯨꯔ ꯍꯜꯂꯛꯄ ꯃꯇꯝꯗ, "ꯑꯥꯏꯁꯥ, ꯑꯩ ꯊꯛꯅꯉꯥꯏꯒꯤ ꯏꯁꯤꯡ ꯒꯤꯂꯥꯁ ꯄꯨꯔꯛꯑꯣꯅ ꯑꯜꯂꯥꯍꯒꯤ ꯅꯕꯤꯅ ꯍꯥꯏꯌꯦꯕ꯫ ꯃꯇꯝ ꯑꯗꯨꯗ ꯑꯥꯏꯁꯥꯅ ꯏꯁꯤꯡ ꯒꯤꯂꯥꯁ ꯑꯃ ꯊꯛꯑꯒ ꯂꯩꯔꯝꯃꯦꯕ꯫ ꯊꯛꯑꯒ ꯂꯩꯔꯝꯃꯒ ꯊꯝꯈꯤꯕ ꯑꯗꯨ ꯑꯜꯂꯥꯍꯒꯤ ꯅꯕꯤꯅ ꯎꯕ ꯃꯇꯝꯗ, "ꯑꯥꯏꯁꯥ, ꯑꯩꯒꯤꯁꯨ ꯏꯁꯤꯡ ꯊꯛꯉꯥꯏ ꯄꯨꯔꯛꯑꯣ" ꯍꯥꯏꯅ ꯍꯥꯏꯕ ꯃꯇꯝꯗ, ꯑꯥꯏꯁꯥꯅ ꯄꯨꯔꯒ ꯂꯥꯛꯄ ꯃꯇꯝꯗ ꯑꯜꯂꯥꯍꯒꯤ ꯅꯕꯤꯅ ꯍꯥꯏꯈꯤ, "ꯑꯥꯏꯁꯥ, ꯅꯪ ꯉꯁꯥꯏ ꯏꯁꯤꯡ ꯊꯛꯄ ꯃꯇꯝꯗ ꯅꯪꯒꯤ ꯅꯆꯤꯟꯗꯨ ꯊꯝꯃꯤꯗꯨ ꯀꯗꯥꯏꯗꯅꯣ?" ꯁꯤꯅꯤ ꯑꯜꯂꯥꯍꯒꯤ ꯅꯕꯤꯅ ꯍꯪꯉꯤꯁꯤ꯫ ꯀꯗꯥꯏꯗꯅꯣ ꯍꯥꯏꯅ ꯍꯪꯕ ꯃꯇꯝ ꯑꯗꯨꯗ ꯑꯜꯂꯥꯍꯒꯤ ꯅꯕꯤꯅ ꯍꯪꯉꯤ, ꯀꯅꯥꯅꯅꯣ ꯍꯪꯉꯤꯗꯣ? ꯃꯨꯍꯝꯃꯗ ꯇꯥꯖꯗꯥꯔꯦ ꯃꯨꯍꯝꯃꯗ ꯁꯔꯀꯥꯔꯦ ꯗꯣ ꯑꯥꯂꯝ ꯁꯜꯂꯜꯂꯥꯍꯨ ꯑꯂꯩꯍꯤ ꯋꯁꯜꯂꯝ, ꯑꯜꯂꯥꯍꯒꯤ ꯃꯈꯥꯗ ꯈ꯭ꯋꯥꯏꯗꯒꯤ ꯆꯥꯎꯕ ꯑꯗꯨꯅ ꯃꯥꯒꯤ ꯅꯨꯄꯤ ꯑꯗꯨꯅ ꯃꯨꯍꯝꯃꯗꯀꯤ ꯃꯇꯨꯡ ꯏꯟꯒꯗꯕꯅꯤ꯫ ꯑꯗꯨꯕꯨ ꯑꯈ꯭ꯂꯥꯛꯀꯤ ꯂꯝꯆꯠꯇꯗꯤ ꯅꯨꯡꯁꯤꯕ ꯎꯠꯅꯤꯡꯉꯥꯏꯗꯃꯛꯇ ꯀꯔꯤꯒꯨꯝꯕ ꯈꯔꯁꯨ ꯎꯠꯄ ꯃꯊꯧ ꯇꯥꯏ ꯍꯥꯏꯕꯗꯨ ꯅꯕꯤꯅ ꯇꯝꯅꯤꯡꯕꯒꯤꯗꯃꯛꯇ ꯎꯝꯃꯠ ꯑꯩꯈꯣꯏꯒꯤꯗꯃꯛꯇ, "ꯑꯥꯏꯁꯥ, ꯅꯪ ꯉꯁꯥꯏ ꯏꯁꯤꯡ ꯊꯛꯄ ꯃꯇꯝꯗ ꯅꯆꯤꯟ ꯊꯝꯈꯤꯕꯗꯨ ꯀꯔꯥꯏ ꯃꯄꯥꯗꯅꯣ?" ꯍꯥꯏꯅ ꯍꯪꯕ ꯃꯇꯝꯗ ꯑꯥꯏꯁꯥꯅ ꯑꯐꯁꯣꯁ ꯆꯥꯔꯒ, "ꯑꯗꯨꯁꯨ ꯃꯨꯍꯝꯃꯗ ꯅꯪꯅ, ꯑꯜꯂꯥꯍꯒꯤ ꯍꯕꯤꯕ, ꯑꯩ ꯃꯨꯍꯝꯃꯗ, ꯑꯗꯨ ꯑꯩꯅ ꯊꯝꯃꯒ ꯊꯛꯈ꯭ꯔꯦ, ꯁꯤ ꯃꯄꯥꯗꯅꯤ" ꯍꯥꯏꯅ ꯇꯥꯛꯄ ꯃꯇꯝꯗ ꯃꯐꯝꯗꯨꯃꯛꯇꯗ ꯑꯜꯂꯥꯍꯒꯤ ꯅꯕꯤ ꯊꯝꯃꯒ ꯊꯛꯑꯦꯕ꯫ ꯀꯔꯤꯒꯨꯝꯕ ꯃꯇꯝꯗꯁꯨ ꯃꯁꯤ ꯑꯩꯈꯣꯏ ꯑꯃꯜ ꯑꯣꯏꯅ ꯇꯧꯕ ꯌꯥꯏꯑꯕ꯫ ꯅꯨꯄꯤ ꯑꯗꯨꯒꯤ ꯊꯃꯣꯏꯗ ꯆꯤꯡꯅꯕ ꯂꯩꯔꯝꯕꯗꯨ ꯀꯣꯛꯀꯅꯦꯕ꯫ ꯅꯨꯄꯤ ꯑꯗꯨꯅ ꯆꯥꯔꯤꯕ ꯆꯔꯨꯛ ꯑꯗꯨꯗ ꯏꯟꯁꯥꯡ ꯁꯥꯒꯨꯝꯕ ꯀꯔꯤꯒꯨꯝꯕ ꯄꯣꯠ ꯑꯃ ꯌꯥꯎꯕ ꯅꯠꯇ꯭ꯔꯒ ꯃꯥꯅ ꯆꯥꯕꯗꯒꯤ ꯆꯥꯛꯈꯣꯝ ꯂꯣꯏꯕ ꯉꯝꯗꯕ ꯆꯥꯛ ꯑꯗꯨ ꯑꯩꯈꯣꯏꯅ ꯂꯧꯕꯤꯔꯒ ꯆꯥꯕꯤꯕ, ꯑꯃꯁꯨꯡ ꯃꯥꯅ ꯆꯥꯕ ꯁꯥ ꯇꯦꯡꯀꯣꯠ ꯑꯗꯨꯗꯒꯤ "ꯅꯪ ꯃꯇꯣꯡꯁꯤ ꯐꯖꯩ, ꯑꯩ ꯆꯥꯒꯦ" ꯀꯥꯏꯅ ꯍꯥꯏꯔꯒ ꯃꯥꯅ ꯆꯤꯛꯑꯝꯕ ꯁꯔꯨ, ꯃꯥꯅ ꯆꯤꯛꯑꯝꯕ ꯃꯇꯣꯡꯗꯨ ꯇꯪꯈꯥꯏ ꯑꯃ ꯆꯤꯛꯑ ꯇꯪꯈꯥꯏ ꯑꯃ ꯇꯥꯗ꯭ꯔꯣ, "ꯏꯁ, ꯑꯩ ꯆꯥꯒꯦ, ꯅꯪ ꯆꯥꯕꯁꯤ ꯍꯥꯎꯒꯗꯕ ꯃꯥꯜꯂꯤ" ꯍꯥꯏꯅꯒ ꯂꯧꯔꯒ ꯆꯥꯕꯗꯣ, ꯑꯗꯨ ꯅꯨꯡꯁꯤꯕ ꯐꯣꯡꯗꯣꯛꯏꯕꯅꯤ꯫ ꯆꯤꯟꯗꯒꯤ ꯊꯣꯛꯇ꯭ꯔꯒꯁꯨ ꯑꯗꯨꯝꯕꯗꯨ ꯄꯥꯡꯊꯣꯛꯑꯣ꯫ ꯅꯇꯩ ꯅꯅꯥꯎꯅꯤ ꯅꯨꯡꯁꯤꯗꯕ꯭ꯔꯥ ꯌꯦꯡꯉꯣꯕ꯫ ꯑꯩꯒꯤ ꯏꯖꯠ ꯃꯌꯦꯡ ꯇꯥꯈꯤꯕ ꯇꯥꯔꯦ, ꯑꯗꯨꯅ ꯑꯩꯕꯨ ꯀꯩꯁꯨ ꯂꯩꯇꯅ ꯈꯟꯈ꯭ꯔꯅꯤ, ꯑꯗꯨꯅ ꯑꯩ ꯃꯉꯣꯟꯗ ꯁꯨꯃꯥꯏꯅ ꯇꯧꯕ ꯌꯥꯕ ꯅꯠꯇꯦꯅ ꯈꯜꯂꯒꯗꯤ ꯅꯕꯤꯅ ꯇꯧꯔꯝꯗꯦ ꯑꯗꯨ ꯂꯝꯆꯠꯇꯨ ꯚꯥꯏ ꯁꯥꯍꯦꯕ, ꯀꯩꯗꯧꯅꯨꯡꯗ ꯅꯈꯣꯏ ꯅꯨꯡꯁꯤꯅꯕ ꯌꯥꯔꯣꯏ꯫ ꯅꯨꯄꯤ ꯅꯈꯣꯏꯁꯨ ꯅꯨꯄꯥ ꯆꯪꯉꯛꯑꯒꯗꯤ ꯃꯈꯣꯏꯒꯤ ꯁꯦꯕꯥ ꯃꯔꯝ ꯆꯥꯅ ꯇꯧꯒꯦꯅ ꯈꯜꯂꯨ꯫ ꯕꯔꯍꯥꯜ ꯅꯨꯄꯤꯒꯤ ꯃꯇꯥꯡꯗ ꯑꯩ ꯀꯣꯟꯅ ꯍꯥꯏꯖꯒꯦ꯫ ꯑꯗꯨꯅ ꯅꯨꯄꯥ ꯅꯈꯣꯏꯁꯨ ꯑꯩꯈꯣꯏꯅ ꯌꯨꯝꯗ ꯍꯟꯖꯤꯜꯂꯛꯄ ꯃꯇꯝꯗ ꯑꯩꯒꯤ ꯅꯨꯄꯤꯒꯤꯗꯃꯛꯇꯅꯦ ꯍꯥꯏꯅ ꯀꯔꯤꯒꯨꯝꯕ ꯈꯔꯇꯗꯤ ꯑꯍꯥꯎꯕ ꯑꯅꯤ ꯃꯉꯥ ꯇꯔꯥꯗ ꯌꯥꯝꯅꯁꯨ ꯇꯥꯡꯉ ꯇꯥꯡꯗꯁꯨ ꯃꯔꯛ ꯆꯔꯛꯇ ꯅꯨꯡꯇꯤꯒꯤ ꯄꯨꯕ ꯉꯝꯗ꯭ꯔꯒꯁꯨ ꯄꯨꯔꯛꯑꯒ ꯃꯥꯕꯨ ꯂꯨꯅ ꯇꯧꯕꯤꯌꯨ꯫ ꯕꯤꯆꯥꯔꯥ ꯃꯈꯣꯏꯁꯤꯡ ꯑꯗꯨꯗꯤ ꯀꯔꯤ ꯎꯄꯥꯏ ꯂꯩ? ꯑꯩꯈꯣꯏꯒꯤꯗꯃꯛꯇ ꯄꯨꯟꯁꯤ ꯂꯦꯟꯊꯣꯛꯑꯒꯦ ꯍꯥꯏꯅ ꯂꯥꯛꯑꯕ ꯅꯠꯇ꯭ꯔꯣ? ꯑꯗꯨꯅ ꯅꯨꯄꯥ ꯑꯣꯏꯕ ꯑꯩꯈꯣꯏꯅ ꯑꯩꯈꯣꯏ ꯄꯨꯝꯅꯃꯛꯅ ꯅꯨꯄꯤ ꯑꯣꯏꯕꯁꯤꯡ ꯑꯁꯤꯕꯨ ꯂꯨꯅ ꯇꯧꯕꯒ ꯂꯣꯏꯅ ꯂꯣꯏꯅꯅ ꯑꯩꯈꯣꯏꯅ ꯑꯩꯈꯣꯏ ꯄꯨꯝꯅꯃꯛ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯝꯂꯤꯕ ꯃꯑꯣꯡ ꯑꯗꯨꯗ ꯑꯩꯈꯣꯏ ꯑꯃꯜ ꯇꯧꯔꯒ ꯍꯤꯡꯕ ꯉꯝꯅꯤꯡꯉꯥꯏ ꯍꯣꯠꯅꯁꯤ꯫ ꯑꯗꯨꯒ ꯆꯦꯅꯦꯜ ꯑꯁꯤ ꯇꯥꯕꯤꯔꯕ, ꯆꯪꯁꯤꯜꯂꯛꯑꯒ ꯇꯥꯕꯤꯔꯕ, ꯕꯌꯥꯟ ꯇꯥꯕꯤꯔꯕ ꯃꯤꯄꯨꯝ ꯈꯨꯗꯤꯡꯃꯛꯅ ꯆꯦꯅꯦꯜ ꯑꯁꯤ ꯁꯕꯁꯀ꯭ꯔꯥꯏꯕ ꯇꯧꯕꯤꯔꯒ ꯑꯗꯨꯒ ꯃꯊꯪꯒꯤ ꯏꯄꯤꯁꯣꯗꯇꯨ ꯑꯩ ꯊꯥꯒꯠꯆꯔꯛꯀꯦ꯫ ꯌꯥꯝ ꯁꯥꯡꯅ ꯇꯧꯕꯗꯨ ꯃꯌꯥꯝ ꯇꯥꯕ ꯃꯇꯝꯗ ꯉꯥꯏꯕ ꯋꯥꯕꯒꯤ ꯇꯦꯟꯇꯛ ꯇꯧꯖꯔꯛꯄꯅꯤ꯫ ꯏꯟꯁꯥ ꯑꯜꯂꯥꯍ ꯃꯊꯪꯒꯤ ꯃꯊꯪ ꯅꯥꯏꯅ ꯑꯩ ꯊꯥꯒꯠꯆꯔꯛꯀꯦ꯫ ꯇꯥꯗꯕ ꯃꯤꯑꯣꯏꯁꯤꯡ ꯑꯗꯨꯒꯤ ꯃꯅꯥꯛꯇꯁꯨ ꯂꯣꯏꯅ ꯌꯧꯍꯟꯁꯦꯕ, ꯏꯟꯁꯥ ꯑꯜꯂꯥꯍ꯫ ꯑꯜꯂꯥꯍ ꯇꯥꯂꯥꯅ ꯍꯥꯏꯔꯤꯕ ꯋꯥꯍꯩ ꯑꯅꯤ ꯃꯉꯥ ꯇꯔꯥꯁꯦ ꯑꯩꯈꯣꯏ ꯃꯌꯥꯝ ꯄꯨꯟꯅ ꯑꯃꯜ ꯇꯧꯕ ꯉꯝꯕꯩ ꯇꯧꯐꯤꯛ ꯐꯪꯍꯟꯕꯤꯅꯕ꯫